ꯃꯌꯥꯝ, ꯉꯁꯤꯁꯦ ꯅꯣꯡꯃ ꯄꯥꯟꯕ ꯆꯩꯔꯥꯎꯕꯅꯤ꯫ ꯉꯜꯂꯦ, ꯐꯅ ꯉꯜꯂꯦ ꯍꯧꯒꯠꯄ, ꯊꯕꯛ ꯂꯣꯏꯔꯦ, ꯂꯥꯏ ꯀꯠꯅꯕ ꯁꯦꯝ ꯁꯥꯔꯦ꯫ ꯄꯨꯡ 6 ꯇꯥꯗꯗꯤ ꯐꯠꯇꯦꯅ ꯕꯕꯥꯅ ꯉꯥꯏꯍꯥꯛ ꯉꯥꯏꯔꯦ꯫ ꯄꯨꯡ 6 ꯍꯦꯛ ꯇꯥꯕꯒ ꯀꯠꯂꯦ꯫ ꯑꯩꯁꯨ ꯅꯥꯔꯨꯕ ꯍꯧꯒꯠꯂꯛꯇ ꯉꯥꯏꯔꯤ, ꯑꯗꯨꯒ ꯏꯆꯥ ꯑꯅꯤꯃꯛ ꯅꯥꯕ, ꯌꯥꯏꯐꯔꯦꯜꯁꯨ ꯑꯗꯨꯒ ꯂꯟꯊꯣꯏꯁꯨ ꯅꯥꯕ꯫ ꯑꯁ, ꯇꯨꯔꯥ ꯇꯨꯉꯩ ꯅꯥꯏ ꯑꯗꯨ ꯇꯧꯔꯦ꯫ ꯏꯃꯣꯏꯅꯨ ꯏꯃꯥꯒꯤꯁꯨ ꯉꯝꯖꯕ ꯈꯔ ꯀꯠꯂꯦ, ꯑꯗꯨꯒ ꯉꯥ ꯊꯣꯡꯉꯅꯤ, ꯆꯝꯐꯨꯠ ꯑꯃ, ꯏꯔꯣꯝꯕ ꯑꯃ, ꯌꯥꯝ ꯇꯧꯔꯔꯣꯏ꯫ ꯂꯥꯏ ꯊꯥꯗꯣꯛꯄꯁꯦ ꯅꯍꯥꯟꯈꯩꯗꯤ ꯏꯅꯥꯎꯄꯥ ꯌꯥꯎꯕꯅꯤ, ꯑꯗꯨ ꯃꯥꯁꯨ ꯅꯥꯔꯤ꯫ 9:30 ꯇꯥꯗ꯭ꯔꯤ꯫ ꯕꯕꯥꯒ ꯗꯗꯥꯒꯅ ꯑꯗꯨꯝ ꯊꯥꯗꯣꯛꯑꯦ꯫ ꯑꯁ, ꯍꯟꯗꯛꯇꯤ ꯅꯥꯔꯨꯕ ꯉꯥꯛꯇ ꯉꯥꯏꯔꯦ꯫ ꯑꯗꯨꯅ ꯃꯊꯦꯜ ꯌꯥꯝ ꯌꯥꯝꯗꯦ꯫ ꯁꯨꯝ ꯃꯤꯉꯣꯟꯗ ꯄꯤꯕ ꯆꯠꯄꯗꯨꯗ ꯍꯥꯏꯔꯝꯃꯣ, ꯑꯅꯥꯕ ꯌꯥꯎꯕꯩꯅꯦꯅ ꯍꯥꯏꯕ꯫ ꯑꯗꯨ ꯗꯗꯥꯅ ꯃꯔꯥꯏꯕꯛꯇ ꯑꯣꯏꯅ ꯊꯥꯔ ꯆꯠꯂꯒꯦꯅ ꯍꯥꯏꯕ, ꯑꯗꯨꯒꯤꯅꯤ ꯅꯣꯛꯏꯁꯦ꯫ ꯂꯥꯏꯕꯛꯇ ꯑꯝꯇ ꯏꯔꯣꯏꯁꯦ, ꯑꯩꯈꯣꯏ ꯏꯃꯨꯡ ꯅꯥꯔꯦꯅ꯫ ꯃꯊꯦꯜ ꯁꯨꯃꯥꯏꯅ, ꯑꯩꯈꯣꯏ ꯏꯃꯨꯡ ꯂꯣꯏ ꯅꯥꯔꯦ, ꯃꯊꯦꯜ ꯌꯥꯝ ꯇꯧꯗ꯭ꯔꯦ꯫ ꯅꯠꯇꯦ, ꯁ꯭ꯄꯨꯟꯗ ꯏꯁꯤꯡ ꯍꯥꯞꯄ꯭ꯔꯣ? ꯃꯈꯥꯗ ꯂꯥꯏ ꯀꯠꯄꯗꯤ꯫ ꯍꯥꯞꯄꯦ꯫ ꯎꯇꯤꯅꯒ ꯌꯥꯝꯃꯤꯕ꯫ ꯌꯥꯏꯐꯔꯦꯜꯁꯨ ꯃꯌꯥꯡꯒ ꯀꯪꯇ꯭ꯔꯤꯛ ꯀꯪꯉꯩ ꯅꯥꯏ꯫ ꯑꯗꯨꯒ ꯆꯤꯡ ꯀꯥꯕꯒꯤ ꯍꯥꯞꯆꯔꯛꯏꯁꯤꯗꯤ ꯍꯟꯗꯛꯀꯤ ꯒꯧꯔ ꯆꯩꯔꯥꯎꯕ 14 ꯑꯦꯄ꯭ꯔꯤꯜꯒꯤꯅꯤ꯫ ꯁꯨꯝ ꯃꯦꯃꯣꯔꯤ ꯑꯣꯏꯅꯕꯅ ꯍꯥꯞꯆꯕꯅꯤ꯫ ꯂꯟꯊꯣꯏꯒꯤ ꯏꯟꯇꯔꯦꯁꯇ ꯆꯤꯡꯉꯥ ꯆꯤꯡꯕꯣꯛꯇꯪ ꯆꯠꯂꯨꯕꯅꯦ꯫ ꯌꯥꯏꯐꯔꯦꯜꯁꯨ ꯅꯥꯕ ꯐꯔꯦ, ꯂꯟꯊꯣꯏꯁꯨ ꯅꯥꯕ ꯐꯔꯦ꯫ ꯌꯥꯝ ꯅꯨꯡꯁꯤꯌꯦ꯫ ꯑꯦ, ꯁꯤ, ꯁꯤ, ꯆꯠꯂꯣ, ꯃꯃꯥꯡ ꯆꯠꯂꯣ, ꯃꯃꯥꯡ ꯆꯠꯂꯣ꯫ ꯃꯃꯥꯡ ꯆꯠꯂꯣ, ꯄꯄꯥꯒ ꯆꯠꯂꯣ꯫ ꯏꯃꯥ, ꯏꯃꯥ, ꯂꯟꯊꯣꯏ, ꯁꯤ ꯂꯥꯛꯑꯣ, ꯃꯃꯥꯒ, ꯏꯃꯥ꯫ ꯂꯥꯛꯑꯣ, ꯑꯗꯨ ꯆꯪꯕ ꯌꯥꯗ꯭ꯔꯦ꯫ ꯂꯥꯛꯑꯣ꯫ ꯂꯥꯛꯑꯣ, ꯌꯥꯔꯦ, ꯂꯥꯛꯑꯣ꯫ ꯌꯥꯝꯃꯟꯈ꯭ꯔꯦ꯫ ꯑꯩꯈꯣꯏꯗꯤ, ꯑꯩꯈꯣꯏ ꯇꯤꯟꯇꯦꯁ ꯂꯩꯔꯦ꯫ ꯏꯃꯥ, ꯏꯃꯥ, ꯏꯃꯥ꯫ ꯆꯤꯆꯦꯗ꯫ ꯏꯆꯦꯁꯨ ꯎꯠꯂꯦ꯫ ꯁꯦ, ꯁꯦ, ꯁꯦ꯫ ꯁꯦ, ꯁꯦ꯫ ꯑꯣ, ꯃꯃꯥ ꯐꯣꯟ ꯇꯥꯔꯦ꯫ ꯆꯠꯂꯣ, ꯆꯠꯂꯣ, ꯆꯠꯂꯣ꯫ ꯆꯠꯂꯣ, ꯒꯣ, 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 ꯒꯣ꯫ ꯉꯥꯏꯈꯣ, ꯂꯟꯊꯣꯏ, ꯉꯥꯏꯈꯣ꯫ Wait, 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 wait. ꯑꯣꯏ꯫ ꯂꯒꯥꯎ ꯊꯥꯕ ꯍꯧꯔꯦ꯫ ꯅꯥꯟꯊꯔꯣꯁꯦ, ꯅꯥꯟꯊꯔꯣꯁꯦ꯫ ꯅꯥꯟꯊꯔꯣꯁꯦ꯫ ꯃꯄꯨꯒꯤꯗꯤ 405꯫ ꯗꯨꯋꯥ ꯐꯥꯎꯏꯀꯣ, ꯇꯤꯂꯤꯁꯨ ꯐꯥꯎꯏꯀꯣ꯫ ꯍꯣꯏ꯫ ꯑꯁꯤ ꯌꯥꯝ ꯍꯟꯖꯨꯔꯤ ꯅꯠꯇ꯭ꯔꯣ? ꯏꯆꯦ ꯑꯩ ꯒꯝꯆꯥꯒ꯫ ꯌꯦ, ꯐꯥꯎꯔꯦ꯫ ꯕꯣꯇꯜ ꯄꯤꯔꯣ, ꯕꯣꯇꯜ ꯄꯤꯔꯣ꯫ ꯏꯃꯥ, ꯏꯃꯥ, ꯏꯃꯥ꯫ ꯏꯃꯥ, ꯏꯃꯥ꯫ ꯏꯃꯥ, ꯏꯃꯥ, ꯉꯪꯉꯤ ꯌꯦꯡꯉꯣ꯫ Tiger, tiger, tiger. ꯑꯁ, ꯊꯥꯗꯔꯦ꯫ ꯆꯩꯔꯥꯎꯕꯅ ꯂꯥꯛꯄꯗ ꯅꯨꯡꯉꯥꯏ ꯌꯥꯏꯐꯕ, ꯆꯥꯍꯣꯡꯕ ꯉꯥꯍꯣꯡꯕ, ꯇꯪꯗꯨ ꯂꯩꯇꯥꯕ ꯏꯃꯥ ꯃꯅꯤꯄꯨꯔ ꯑꯃ ꯑꯣꯏꯃꯤꯟꯅꯔꯁꯦ꯫ ꯃꯌꯥꯝ ꯄꯨꯝꯅꯃꯛꯄꯨ ꯈꯨꯔꯨꯝꯖꯔꯤ꯫ ꯂꯣꯏꯖꯔꯦ꯫